ꯇꯨꯝ ꯍꯧꯒꯠꯂꯛꯄꯩꯅꯤꯀꯣ ꯄꯥꯝꯕꯤꯔꯤꯁꯦ꯫ ꯑꯃ ꯊꯤꯜꯂꯛꯑꯦ꯫ ꯀꯕꯣꯛ ꯁꯥꯕ ꯂꯣꯏꯔꯦ, ꯑꯩꯈꯣꯏ ꯃꯍꯥꯎꯁꯦ꯫ ꯑꯣꯜꯂꯣ, ꯑꯣꯜꯂꯣ, ꯑꯅ ꯈꯥꯕꯩꯁꯤꯅ꯫ ꯍꯥꯏ ꯒꯥꯏꯁ, ꯃꯌꯥꯝ, ꯉꯁꯤꯒꯤ ꯚꯤꯗꯤꯑꯣꯁꯤꯗꯤ ꯁꯪꯀ꯭ꯔꯥꯟꯇꯤ ꯅꯨꯃꯤꯠꯇ ꯅꯝꯍꯧꯕ ꯚꯤꯗꯤꯑꯣꯅꯦꯕꯀꯣ꯫ ꯑꯗꯣ ꯏꯔꯥꯡꯕꯨꯗꯤ ꯌꯥꯝ ꯀꯜꯂꯤ, ꯑꯗꯣ ꯑꯩꯈꯣꯏ ꯌꯨꯇ꯭ꯌꯨꯕꯔ ꯑꯃꯅ ꯃꯇꯦꯡ ꯄꯥꯡꯕ ꯍꯥꯏꯁꯦ ꯚꯤꯗꯤꯑꯣ ꯊꯥꯒꯠꯇ꯭ꯔꯗꯤ ꯀꯃꯥꯏꯅ ꯃꯇꯦꯡ ꯄꯥꯡꯕ ꯉꯝꯅꯤ, ꯅꯠꯇ꯭ꯔꯥ? ꯌꯨꯇ꯭ꯌꯨꯕꯇꯒꯤ ꯈꯤꯇꯪ ꯈꯤꯇꯪ ꯐꯪꯕꯗꯨꯅ ꯑꯗꯨꯗꯒꯤ ꯇꯧꯔꯒ ꯄꯥꯡꯗꯣꯏꯅꯤꯗꯅꯀꯣ꯫ ꯑꯗꯨꯗꯨꯅ ꯑꯩꯅ ꯚꯤꯗꯤꯑꯣꯁꯦ ꯑꯗꯨꯒꯤ ꯈꯜꯂꯒ ꯑꯗꯨꯝ ꯍꯥꯞꯆꯔꯕꯅꯦꯕꯀꯣ꯫ ꯚꯤꯗꯤꯑꯣꯁꯦ ꯊꯥꯒꯠꯂꯒꯅ ꯚꯤꯗꯤꯑꯣ ꯊꯥꯒꯠꯂꯦ, ꯚꯤꯗꯤꯑꯣ ꯊꯥꯒꯠꯂꯦꯅ ꯍꯥꯏꯗꯣꯏꯅꯦꯕ꯫ ꯑꯗꯨꯗꯨꯒ ꯃꯇꯦꯡ ꯄꯥꯡꯉꯣ, ꯃꯇꯦꯡ ꯄꯥꯡꯉꯣꯁꯨ ꯍꯥꯏꯗꯣꯏꯅꯦꯕꯀꯣ꯫ ꯑꯗꯨꯅ ꯚꯤꯗꯤꯑꯣꯁꯦ ꯊꯥꯒꯠꯇ꯭ꯔꯒꯗꯤ ꯑꯩꯈꯣꯏꯗꯤ ꯃꯇꯦꯡ ꯄꯥꯡꯕ ꯉꯝꯃꯣꯏꯕꯀꯣ꯫ ꯑꯩꯒꯤ ꯉꯁꯤꯒꯤ ꯚꯤꯗꯤꯑꯣꯁꯤꯗ ꯄꯥꯔꯠꯅꯔꯁꯤꯞꯀꯤ ꯚꯤꯗꯤꯑꯣ ꯑꯃ ꯍꯥꯞꯄꯛꯀꯅꯦꯕꯀꯣ꯫ ꯑꯗꯨꯒꯤꯗꯃꯛꯇ ꯈꯜꯂꯒ ꯃꯦꯟꯂꯤ ꯑꯩꯅ ꯚꯤꯗꯤꯑꯣꯁꯦ ꯊꯥꯒꯠꯆꯕꯅꯦꯕꯀꯣ꯫ ꯑꯗꯣ ꯑꯩꯈꯣꯏ ꯌꯨꯝꯗ ꯅꯣꯡ ꯐꯥꯗꯣꯛ ꯂꯥꯛꯄꯅꯤꯅ ꯑꯩ ꯁꯨꯃꯥꯏꯅ ꯆꯥꯛ ꯆꯔꯥ ꯑꯃꯗꯤ ꯆꯥꯃꯤꯟꯅꯔꯦꯕꯀꯣ꯫ ꯑꯗꯨ ꯂꯣꯏꯔꯒ ꯀꯕꯣꯛ ꯁꯥꯕꯗꯣ ꯑꯗꯨ ꯎꯠꯂꯛꯇꯣꯏꯕ꯫ ꯁꯤꯗ ꯂꯩꯔꯦ ꯀꯕꯣꯛ ꯁꯥꯕꯒꯤ ꯃꯆꯜꯗꯣ, ꯍꯥꯏꯗꯤ ꯊꯣꯏꯗꯤꯡ, ꯑꯗꯨꯗꯨꯒ ꯀꯔꯤ, ꯆꯥꯛꯍꯥꯎ, ꯑꯗꯨꯒ ꯕꯗꯥꯝ ꯀꯀꯩ ꯍꯧꯖꯤꯛꯁꯦ ꯉꯧꯕ ꯍꯧꯒꯠꯂꯤꯅꯦꯕꯀꯣ꯫ ꯑꯗꯣ ꯑꯩꯈꯣꯏ ꯌꯨꯝꯗꯒꯤ ꯑꯔꯩ ꯑꯔꯩꯕ ꯂꯣꯏ ꯄꯨꯅꯔꯛꯏꯅꯦꯕꯀꯣ ꯁꯤꯁꯦ꯫ ꯕꯗꯥꯝ ꯂꯩꯕꯅ ꯕꯗꯥꯝ ꯄꯨꯔꯛꯄ, ꯆꯥꯛꯍꯥꯎ ꯂꯩꯕꯅ ꯆꯥꯛꯍꯥꯎ ꯄꯨꯔꯛꯄ, ꯊꯣꯏꯗꯤꯡ ꯂꯩꯕꯅ ꯊꯣꯏꯗꯤꯡ ꯄꯨꯔꯛꯄ, ꯑꯗꯨꯗꯨꯒ ꯆꯤꯅꯤ ꯂꯩꯕꯅ ꯆꯤꯅꯤ ꯄꯨꯔꯛꯄ, ꯑꯗꯨꯃꯥꯏꯅ ꯇꯧꯔꯒ ꯑꯗꯨꯝ ꯄꯨꯟꯕꯅꯦꯕꯀꯣ꯫ ꯑꯗꯣ ꯁꯤꯅꯦ, ꯃꯌꯥꯝ ꯉꯧꯕ ꯍꯧꯒꯠꯈ꯭ꯔꯦ꯫ ꯑꯩ ꯁꯤ ꯅꯨꯃꯤꯠꯁꯦ ꯑꯗꯨꯝ ꯈ꯭ꯋꯥꯡꯁꯦ ꯅꯥꯔꯒ ꯏꯁꯥꯁꯦ ꯅꯨꯡꯉꯥꯏꯇꯗꯅ ꯑꯩꯗꯤ ꯄꯥꯛꯅ ꯌꯥꯎꯗ꯭ꯔꯦꯕꯀꯣ ꯁꯨꯃꯥꯏꯅ ꯇꯧꯕꯗꯣ꯫ ꯑꯗꯣ ꯃꯣꯏ ꯃꯌꯥꯝ ꯂꯥꯛꯑꯒ ꯑꯗꯨꯝ ꯃꯣꯏꯅ ꯑꯗꯨꯝ ꯇꯧꯕꯤꯔꯦ ꯍꯥꯏꯇꯥꯔꯦ꯫ ꯑꯗꯨꯒ ꯆꯤꯅꯤꯁꯨ ꯂꯣꯟꯕ ꯍꯧꯒꯠꯈ꯭ꯔꯦꯕꯀꯣ꯫ ꯚꯤꯗꯤꯑꯣꯁꯦ ꯑꯩꯈꯣꯏ ꯃꯌꯥꯝ ꯋꯥꯔꯤ ꯁꯥꯟꯅ ꯁꯥꯟꯅꯔꯒꯗꯤ ꯅꯝꯕꯅꯦꯕꯀꯣ꯫ ꯑꯗꯣ ꯑꯩꯅ ꯑꯗꯨꯝ ꯚꯣꯏꯁ ꯑꯣꯚꯔ ꯇꯧꯔꯦ꯫ ꯑꯗ ꯆꯤꯅꯤꯗꯣ ꯕꯣꯔꯣꯡ ꯕꯣꯔꯣꯡ ꯁꯧꯔꯦꯕꯀꯣ꯫ ꯑꯗꯨꯅ ꯆꯤꯅꯤꯁꯦ ꯁꯧꯔꯕꯅꯤꯅ ꯑꯩꯈꯣꯏ ꯀꯕꯣꯛ ꯁꯥꯔꯁꯦꯅ ꯀꯕꯣꯛꯀꯤ ꯃꯆꯜꯁꯤꯡꯗꯣ ꯍꯥꯏꯇꯥꯔꯦꯅꯦ, ꯑꯗꯨꯗꯣ ꯇꯣꯠꯄ ꯍꯧꯒꯠꯇꯣꯏ ꯇꯧꯔꯤꯅꯦꯕ꯫ ꯑꯗꯣ ꯀꯕꯣꯛ ꯃꯨꯔꯤ ꯍꯥꯏꯕ꯭ꯔꯣ? ꯑꯣ, ꯁꯤꯁꯦ ꯀꯕꯣꯛ ꯃꯨꯔꯤ, ꯁꯤ ꯑꯗꯨ ꯃꯌꯥꯝ ꯍꯥꯞꯇꯣꯏꯅꯦ꯫ ꯍꯥꯟꯅ ꯄꯨꯟꯁꯤꯜꯂꯦ ꯁꯨꯃꯥꯏꯅ꯫ ꯑꯩꯁꯨ ꯉꯁꯤꯒ ꯑꯅꯤꯔꯛꯇꯪ ꯉꯥꯏꯔꯤꯕꯀꯣ ꯁꯨꯃꯥꯏꯅ ꯁꯥꯕꯁꯦ꯫ ꯍꯥꯏꯗꯤ ꯃꯃꯥꯡ ꯆꯍꯤꯗꯁꯨ ꯁꯥꯏꯌꯦꯕꯀꯣ, ꯚꯤꯗꯤꯑꯣꯗꯤ ꯅꯝꯍꯧꯗꯦ, ꯑꯗꯣ ꯀꯥꯎꯊꯣꯛꯎꯔꯦꯕ꯫ ꯑꯗꯣ ꯁꯨꯃꯥꯏꯅ ꯃꯌꯥꯝꯁꯦ ꯄꯨꯟꯁꯤꯜꯂꯒ ꯑꯗꯨꯝ ꯆꯤꯅꯤ ꯁꯧꯈꯤꯕꯗꯣ ꯑꯗꯨꯗꯣ ꯍꯥꯞꯆꯜꯂꯦꯕꯀꯣ꯫ ꯑꯗꯣ ꯃꯤ ꯌꯨꯝꯗꯗꯤ ꯀꯩꯕ, ꯅꯨꯡ ꯍꯋꯥꯏꯒꯗꯤ ꯍꯥꯞꯅꯕꯅꯦꯕꯀꯣ꯫ ꯑꯗꯣ ꯅꯨꯡ ꯍꯋꯥꯏꯗꯣ ꯁ꯭ꯋꯥꯏꯗ ꯐꯪꯗ꯭ꯔꯦ꯫ ꯃꯌꯥꯝ, ꯑꯩꯅ ꯉꯁꯤ ꯎꯠꯆꯔꯛꯇꯣꯔꯤꯕ ꯄ꯭ꯔꯗꯛꯁꯤꯅ 4% ꯌꯨꯔꯤꯌꯥ ꯗꯤꯞ ꯃꯣꯏꯆꯔꯥꯏꯖꯤꯡ ꯀ꯭ꯔꯤꯝꯅꯦꯕꯀꯣ, ꯗ ꯗꯔꯃꯥꯀꯣꯗꯒꯤꯅꯦꯕꯀꯣ꯫ ꯁꯤꯒꯤ ꯄ꯭ꯔꯗꯛꯁꯦ ꯁꯦꯔꯥꯃꯥꯏꯠ ꯀꯣꯝꯄ꯭ꯂꯦꯛꯁ ꯑꯃꯗꯤ ꯂꯦꯛꯇꯤꯛ ꯑꯦꯁꯤꯠꯁꯨ ꯌꯥꯎꯔꯤꯕꯀꯣ꯫ ꯑꯗꯣ ꯃꯔꯨꯑꯣꯏꯅ ꯁꯤꯁꯦ ꯀꯥꯏ ꯀꯥꯏꯗ ꯁꯤꯖꯤꯟꯅꯗꯣꯏꯅꯣ ꯍꯥꯏ ꯀꯥꯟꯗ, ꯑꯩꯈꯣꯏꯒꯤ ꯌꯥꯝꯅ ꯗ꯭ꯔꯥꯏ ꯑꯣꯏꯕ ꯃꯐꯝꯁꯤꯡꯗ ꯍꯦꯟꯅ ꯁꯤꯖꯤꯟꯅꯅꯕꯅꯦꯕꯀꯣ꯫ ꯑꯗꯣ ꯑꯩ ꯁꯤꯗ ꯈꯨꯠꯇ ꯍꯥꯏꯐꯦꯠ ꯇꯩꯔꯒ ꯑꯗꯨꯝ ꯎꯠꯂꯛꯀꯦꯕꯀꯣ꯫ ꯁꯤꯒꯤ ꯃꯣꯏꯆꯔꯥꯏꯖꯔꯁꯦ ꯁꯦꯔꯥꯃꯥꯏꯠ ꯀꯣꯝꯄ꯭ꯂꯦꯛꯁ ꯑꯃꯗꯤ ꯂꯦꯛꯇꯤꯛ ꯑꯦꯁꯤꯠ ꯌꯥꯎꯕꯅꯤꯅ ꯑꯩꯈꯣꯏꯒꯤ ꯁ꯭ꯀꯤꯟꯗ ꯌꯥꯝꯅ ꯁ꯭ꯇ꯭ꯔꯦꯡꯊꯟ ꯑꯣꯏꯕ ꯑꯃꯁꯨꯡ ꯄ꯭ꯔꯣꯇꯦꯛ ꯐꯖꯅ ꯇꯧꯕꯗꯣ ꯑꯗꯨꯗꯣ ꯑꯣꯏꯌꯦꯕꯀꯣ꯫ ꯍꯥꯏꯗꯤ ꯑꯦꯕꯖꯣꯔꯕ ꯇꯧꯕ ꯃꯇꯝꯗ ꯑꯩꯈꯣꯏꯒꯤ ꯕ꯭ꯔꯥꯏꯠꯅꯤꯡ, ꯁ꯭ꯃꯨꯊꯅꯤꯡ ꯑꯣꯏꯍꯟꯕꯗꯣ ꯑꯗꯨꯗꯣ ꯑꯣꯏꯌꯦꯕ ꯑꯩꯈꯣꯏꯒꯤ ꯁ꯭ꯀꯤꯟꯗ꯫ ꯁꯤꯒꯤ ꯄ꯭ꯔꯗꯛꯁꯦꯀꯣ, ꯌꯥꯝꯅ ꯃꯔꯨ ꯑꯣꯏꯅ ꯍꯥꯏꯇꯥꯔꯦ, ꯑꯩꯈꯣꯏꯒꯤ ꯈꯨꯎꯒꯨꯝꯕ, ꯈꯨꯅꯤꯡꯒꯨꯝꯕ ꯌꯥꯝꯅ ꯗ꯭ꯔꯥꯏ ꯑꯣꯏꯕ ꯃꯐꯝꯗꯣ ꯑꯗꯨꯗ, ꯀꯩ ꯍꯥꯏꯅꯤ, ꯗꯦꯗ ꯁ꯭ꯀꯤꯟꯁꯤꯡꯗ ꯌꯥꯝꯅ ꯐꯖꯅ ꯑꯦꯛꯁꯐꯣꯂꯤꯌꯦꯠ ꯇꯧꯍꯟꯕꯗꯣ ꯑꯗꯨꯗꯣ ꯑꯣꯏꯕꯅꯦꯕꯀꯣ꯫ ꯑꯗꯨꯅ ꯑꯩꯅ ꯈꯨꯅꯤꯡꯗꯁꯨ ꯑꯗꯨꯝ ꯇꯩꯔꯒ ꯎꯠꯄꯅꯦ꯫ ꯗꯔꯃꯥꯇꯣꯂꯣꯖꯤꯁꯁꯤꯡꯅ ꯗꯤꯖꯥꯏꯟ ꯇꯧꯕꯅꯦ, ꯑꯗꯨꯒ ꯁꯦꯐ ꯑꯦꯟ ꯏꯐꯦꯛꯇꯤꯞꯁꯨ ꯑꯣꯏꯔꯦꯕꯀꯣ꯫ ꯑꯗꯣ ꯗꯔꯃꯥꯀꯣꯒꯤ ꯄ꯭ꯔꯗꯛ ꯈꯨꯗꯤꯡꯃꯛ ꯐ꯭ꯔꯦꯒ꯭ꯔꯦꯟꯁ ꯐ꯭ꯔꯤ ꯂꯣꯏꯅ ꯑꯣꯏꯅꯤ꯫ ꯑꯗꯣ ꯃꯌꯥꯝꯅ ꯄꯥꯝꯕꯤꯕ ꯇꯥꯔꯒꯗꯤ ꯃꯈꯥꯗ ꯄꯤꯔꯤꯕ ꯑꯩꯒꯤ ꯀꯨꯄꯟ ꯀꯣꯗ ꯀꯥꯖꯜ 2024 ꯁꯤꯖꯤꯟꯅꯕꯤꯌꯨ, 20% ꯑꯣꯐ ꯑꯣꯏꯗꯣꯏꯅꯤ꯫ ꯑꯗꯣ ꯅꯥꯏꯀꯥ, ꯑꯦꯃꯥꯖꯣꯟ, ꯐ꯭ꯂꯤꯞꯀꯥꯔꯠ ꯑꯃꯗꯤ ꯗꯔꯃꯥꯀꯣ ꯃꯁꯥꯒꯤ ꯑꯦꯞꯇꯁꯨ ꯐꯪꯕꯅꯤ꯫ The Dermaco has empowered 10,000 plus students this year with their Young Scientist Initiative. Every time you buy from them, they will link your order to a child that they help educate along with Bhumi. ꯑꯗꯣ ꯃꯌꯥꯝ, ꯍꯧꯖꯤꯛ ꯀꯕꯣꯛ ꯁꯥꯕ ꯍꯧꯒꯗꯣꯔꯦꯕꯀꯣ꯫ ꯆꯤꯅꯤꯗꯨꯁꯨ ꯌꯥꯔꯦ, ꯑꯗꯨꯗꯨꯒ ꯀꯩꯀꯩ ꯃꯆꯜꯁꯤꯡꯁꯨ ꯄꯨꯟꯁꯤꯟꯅꯕ ꯂꯣꯏꯔꯦ꯫ ꯑꯗꯣ ꯃꯌꯥꯝ, ꯑꯩꯅ ꯚꯣꯏꯁ ꯑꯣꯚꯔ ꯇꯧꯔꯤꯕꯩ ꯃꯔꯝꯁꯦ, ꯑꯉꯥꯡꯈꯩꯁꯨ ꯂꯩꯌꯦ, ꯑꯉꯥꯡꯈꯩ ꯇꯤꯚꯤꯁꯨ ꯃꯌꯥꯝ ꯌꯦꯡꯅꯔꯤ꯫ ꯑꯗꯨꯗꯨꯒ ꯑꯩꯅ ꯂꯩꯔꯤꯕ ꯑꯩꯒꯤ ꯀ꯭ꯋꯥꯇꯔꯁꯤꯗꯤꯀꯣ, ꯌꯥꯝꯅ ꯀꯩ, ꯄ꯭ꯂꯦꯟ ꯇꯥꯐꯝꯒ ꯍꯥꯏꯇꯥꯔꯦꯅꯦ, ꯌꯥꯝꯅ ꯅꯛꯅꯩꯕ꯫ ꯑꯩꯒꯤ ꯍꯦꯛ ꯃꯃꯥꯡꯗꯅꯦꯕꯀꯣ ꯇꯥꯔꯤꯁꯦ, ꯑꯩ ꯚꯤꯗꯤꯑꯣꯗ ꯎꯠꯇ꯭ꯔꯒꯁꯨꯀꯣ꯫ ꯑꯗꯨꯗꯨꯅ ꯄꯥꯏꯈꯠꯄ ꯈꯣꯠꯄ ꯑꯗꯨ ꯃꯈꯣꯟ ꯌꯥꯝ ꯇꯥꯕꯒꯤ ꯑꯩꯅ ꯑꯗꯨꯝ ꯚꯣꯏꯁ ꯑꯣꯚꯔ ꯇꯧꯔꯕꯅꯦꯕꯀꯣ꯫ ꯑꯗꯣ ꯀꯕꯣꯛ ꯁꯥꯕꯗꯣ ꯁꯨꯃꯥꯏꯅ ꯂꯣꯏꯅꯃꯛ ꯇꯣꯠꯂꯦ꯫ ꯑꯩꯗꯤ ꯃꯃꯥꯡꯗ ꯇꯧꯈꯤꯕꯗꯣ ꯂꯣꯏꯅꯃꯛ ꯀꯥꯎꯊꯣꯛꯎꯔꯕꯅꯦꯕꯀꯣ꯫ ꯑꯗꯣ ꯁꯨꯃꯥꯏꯅ ꯎꯕꯗꯒꯤ ꯑꯃꯨꯛ ꯅꯤꯡꯁꯤꯡꯉꯛꯑꯦ, ꯁꯨꯃꯥꯏꯅ ꯇꯧꯔꯤꯉꯩꯗ ꯑꯩꯈꯣꯏꯁꯦ ꯃꯇꯨꯝ ꯇꯥꯍꯧꯗꯣꯏꯅꯦꯅ ꯍꯥꯏꯌꯦ꯫ ꯑꯗꯣ ꯆꯤꯅꯤꯗꯣ ꯐꯖꯅ ꯇꯣꯠꯂꯀꯥꯟꯗ ꯍꯥꯏꯇꯥꯔꯦꯅꯦ, ꯍꯥꯏꯗꯤ ꯁꯥꯔꯤꯉꯩꯗ ꯇꯥꯍꯧꯗ꯭ꯔꯗꯤ ꯇꯥꯕ ꯌꯥꯗꯦ ꯍꯥꯏꯌꯦꯕꯀꯣ꯫ ꯑꯗꯨꯗꯨꯅ ꯑꯩꯈꯣꯏ ꯆꯤꯅꯤꯒꯩꯁꯦ ꯇꯣꯠꯂꯒ ꯃꯇꯨꯝ ꯇꯥꯕꯗꯣ ꯃꯤ ꯈꯔꯅ ꯑꯗꯨꯝ ꯍꯧꯒꯠꯅꯕ ꯌꯥꯎꯔꯕꯅꯦꯕꯀꯣ ꯅꯥꯀꯟꯗ꯫ ꯁꯤꯅꯦ ꯑꯩꯈꯣꯏꯅ ꯃꯌꯥꯝ ꯇꯧꯔꯤꯁꯦ꯫ ꯑꯗꯨꯝ ꯑꯩꯈꯣꯏ ꯌꯨꯝ ꯌꯨꯝꯗ ꯄꯨꯅꯕꯅꯦꯕꯀꯣ꯫ ꯑꯗꯨꯝ ꯌꯨꯝ ꯌꯨꯝꯗ ꯑꯩꯈꯣꯏ ꯐꯦꯃꯤꯂꯤꯒꯤ ꯑꯇꯩ ꯂꯩꯍꯧꯔꯤꯗꯅꯀꯣ꯫ ꯑꯗꯨꯗꯨꯒꯤ ꯑꯩꯈꯣꯏ ꯉꯁꯤꯗꯤ ꯅꯨꯄꯤꯗꯪ ꯄꯨꯟꯁꯦꯅ ꯑꯗꯨꯝ ꯄꯨꯜꯂꯕꯅꯦ꯫ ꯀꯕꯣꯛꯁꯦ ꯃꯈꯜ ꯑꯅꯤ ꯑꯣꯏꯔꯦ, ꯑꯅꯤ ꯁꯥꯏꯌꯦꯕꯀꯣ꯫ ꯑꯃꯅ ꯀꯕꯣꯛ ꯃꯨꯔꯤ ꯀꯩꯀꯥ ꯃꯌꯥꯝ ꯃꯤꯛꯁ ꯇꯧꯔꯦꯗꯅꯀꯣ꯫ ꯑꯗꯨꯗꯨꯒ ꯑꯃꯅ ꯀꯔꯤ, ꯆꯥꯛꯍꯥꯎꯒ ꯀꯩꯅꯣꯒ, ꯆꯥꯛꯍꯥꯎꯒ ꯊꯣꯏꯗ꯭ꯔꯤꯡꯒꯇꯪ ꯇꯧꯕ ꯍꯥꯏꯇꯥꯔꯦꯅꯦ꯫ ꯃꯈꯜꯗꯣ, ꯃꯈꯜ ꯑꯅꯤ ꯇꯧꯔꯦꯕ꯫ ꯑꯩꯅ ꯇꯥꯔꯤꯕ ꯃꯇꯨꯝꯁꯤꯅ ꯆꯦꯡꯗꯨꯇꯪꯒꯤꯅꯦꯕ, ꯆꯦꯡꯒ ꯊꯣꯏꯗꯤꯡꯗꯨꯒꯇꯪꯒꯤꯀꯣ꯫ ꯑꯗꯣ ꯁꯤꯅꯤ ꯗ ꯂꯩꯔꯦ ꯑꯩꯅ ꯇꯥꯔꯤꯗꯣ꯫ ꯃꯇꯨꯝ ꯑꯣꯏꯅ ꯑꯗꯨꯝ ꯇꯥꯔꯦ, ꯌꯥꯝ ꯐꯖꯅꯒ ꯇꯥꯏꯌꯦ, ꯂꯗꯨꯗꯧꯅ꯫ ꯑꯗꯣ ꯃꯌꯥꯝ, ꯑꯩꯅ ꯁꯤ ꯚꯤꯗꯤꯑꯣꯁꯦꯀꯣ, ꯍꯦꯛ ꯑꯗꯨ ꯅꯨꯃꯤꯠꯇꯨꯃ ꯉꯜꯂꯤꯉꯩꯗꯒꯤ ꯅꯝꯕꯅꯦꯕꯀꯣ꯫ ꯑꯗꯣ ꯉꯜꯂꯤꯉꯩꯒꯤ ꯚꯤꯗꯤꯑꯣꯗꯨꯗꯤ ꯍꯥꯞꯄꯗ ꯐꯔꯛ ꯇꯥꯔꯅꯤꯕꯀꯣ꯫ ꯑꯗꯨꯅ ꯑꯩ ꯃꯇꯥꯡ ꯆꯥꯕꯗ ꯑꯗꯨꯝ ꯍꯥꯞꯆꯔꯛꯑꯒꯦ꯫ ꯉꯁꯤꯒꯤꯗꯤ ꯑꯗꯨꯝ ꯁꯤꯒꯤ ꯄꯥꯔꯠ, ꯀꯕꯣꯛ ꯁꯥꯕꯒꯤ ꯄꯥꯔꯠꯁꯦ ꯁꯤꯇꯪꯈꯛ ꯑꯣꯏꯅ ꯑꯗꯨꯝ ꯍꯥꯞꯆꯔꯒꯦꯕꯀꯣ, ꯍꯥꯏꯗꯤ ꯃꯇꯥꯡ ꯆꯥꯕꯗ ꯍꯥꯞꯄꯛꯑꯒꯦꯕꯀꯣ꯫ ꯑꯗꯨꯅꯦ ꯁꯤꯗ ꯂꯩꯔꯦ ꯀꯕꯣꯛ ꯃꯌꯥꯝꯗꯣ꯫ ꯑꯩꯈꯣꯏꯅ ꯁꯤꯗ ꯄꯨꯜꯂꯤꯕ ꯃꯤ ꯃꯌꯥꯝꯁꯦ ꯍꯟꯗꯛ ꯆꯍꯤꯗꯤ ꯑꯌꯥꯝꯕꯅ ꯂꯣꯏ ꯀꯥꯏꯅꯗꯣꯔꯦꯕꯀꯣ꯫ ꯍꯥꯏꯗꯤ ꯄꯣꯁꯇꯤꯡ ꯃꯇꯝ ꯂꯣꯏꯁꯤꯜꯂꯛꯄ, ꯑꯗꯨꯒ ꯊꯕꯛ ꯔꯤꯇꯥꯌꯔ ꯑꯣꯏꯒꯗꯕ ꯃꯌꯥꯝ ꯌꯥꯎꯔꯦꯕꯀꯣ꯫ ꯑꯗꯨꯗꯨꯅ ꯑꯗꯨꯝ ꯃꯦꯃꯣꯔꯤ ꯑꯣꯏꯅꯕꯅ ꯑꯩꯅ ꯚꯤꯗꯤꯑꯣ ꯁꯦꯝꯒꯦꯅ ꯑꯩꯈꯣꯏꯗ ꯑꯣꯏꯅ ꯑꯗꯨꯝ ꯇꯧꯕꯅꯦꯕꯀꯣ꯫ ꯁꯤꯅꯤ ꯃꯌꯥꯝ꯫ ꯌꯥꯔꯕ? ꯀꯕꯣꯛ ꯇꯥꯕ ꯂꯣꯏꯔꯦ ꯍꯧꯖꯤꯛ꯫ ꯀꯕꯣꯛ ꯁꯥꯕ ꯂꯣꯏꯔꯦ, ꯑꯩꯈꯣꯏ ꯃꯍꯥꯎ ꯇꯪꯒꯦ꯫ ꯑꯩꯈꯣꯏ ꯑꯃ ꯀꯌꯥꯅꯣ ꯈꯥꯏꯗꯣꯛꯄꯗ ꯀꯌꯥꯝ ꯆꯥꯔꯁꯦ? ꯁꯤ ꯑꯅꯤ ꯊꯝꯈ꯭ꯔꯣ꯫ ꯃꯌꯥꯝ, ꯑꯩꯒꯤ ꯁꯥꯎꯟꯗꯣ ꯉꯥꯛꯇꯪꯈꯛ ꯚꯣꯏꯁ ꯑꯣꯚꯔ ꯇꯧꯗꯕꯗ ꯁꯥꯎꯟꯗꯣ ꯌꯥꯝ ꯂꯥꯡꯗ꯭ꯔꯥ? ꯑꯗꯨꯗꯨꯒꯤꯗꯃꯛꯇꯅꯦꯕꯀꯣ ꯑꯩꯅ ꯚꯣꯏꯁ ꯑꯣꯚꯔ ꯇꯧꯖꯔꯤꯗꯣ꯫ ꯑꯗꯣ ꯍꯧꯖꯤꯛ ꯑꯩꯈꯣꯏ ꯀꯕꯣꯛꯁꯦ ꯃꯍꯥꯎ ꯇꯪꯉꯦꯕꯀꯣ꯫ ꯑꯗꯣ ꯀꯩ ꯍꯥꯏꯅꯤ, ꯆꯤꯅꯤ ꯅꯨꯡꯅꯤ ꯀꯔꯤ ꯀꯔꯥ ꯌꯥꯝ ꯅꯝꯃꯒ ꯌꯥꯝ ꯍꯥꯎꯕꯗꯣ ꯑꯗꯨꯗꯣ ꯑꯣꯏꯌꯦꯕ꯫ ꯍꯥꯏꯗꯤ ꯁꯥꯔꯤꯉꯩꯗꯁꯨ ꯆꯥꯕꯅꯤꯅ ꯉꯁꯤꯒꯤ ꯑꯣꯏꯅꯗꯤ ꯍꯦꯟꯅ ꯍꯥꯎꯋꯦ ꯌꯥꯝꯅ꯫ ꯅꯣꯡꯉꯥꯜꯂ ꯆꯥꯕꯁꯨ ꯍꯥꯎꯋꯤꯀꯣ꯫ ꯑꯗꯣ ꯍꯦꯛ ꯇꯪꯕꯒ ꯆꯥꯕꯗ ꯌꯥꯝ ꯍꯥꯎꯋꯦꯕ꯫ ꯃꯣꯟ ꯃꯣꯟ ꯃꯣꯟꯒ ꯂꯥꯎꯔꯒ, ꯀꯩ ꯍꯥꯏꯅꯤ, ꯃꯍꯥꯎꯁꯦ ꯌꯥꯝ ꯆꯞ ꯆꯥꯕꯗꯣ ꯑꯗꯨꯗꯣ ꯑꯣꯏꯌꯦꯕ꯫ ꯀꯩꯅꯣ, ꯀꯀꯥ꯫ ꯅꯨꯡꯗꯥꯡ ꯇꯥꯔꯦ꯫ ꯕꯥꯏ꯫ ꯑꯩꯈꯣꯏ ꯆꯥꯔꯦ꯫ ꯌꯨꯝꯗ ꯑꯩꯈꯣꯏꯒꯤ ꯁꯥꯏꯁꯤꯡꯒꯤ ꯑꯃꯨꯛ ꯄꯨꯔꯅꯤ ꯀꯥꯏ꯫ ꯑꯗꯨꯒ ꯆꯠꯈ꯭ꯔꯦ꯫ ꯀꯩ ꯅꯥꯟꯊꯣꯔꯛꯏꯖꯥꯠ? ꯀꯅꯥꯅꯣ ꯃꯅꯤꯡꯗ ꯑꯃ ꯌꯥꯎ? ꯕꯥꯏ꯫ ꯁꯥꯏꯀꯜꯗ ꯇꯨꯝ ꯍꯧꯒꯠꯂꯛꯄꯩ ꯅꯨꯡꯉꯥꯏ ꯇꯧꯋꯦ꯫ ꯑꯗꯨꯅꯅꯦ꯫ ꯁꯤ ꯃꯩ ꯃꯉꯥꯜꯗꯨꯗꯤ ꯈꯨꯐꯖ ꯑꯃ꯫ ꯋꯥꯎ꯫ ꯅꯠꯇꯦꯕ, ꯃꯩꯗ ꯉꯥꯜꯂꯦ ꯍꯥꯏꯕ ꯌꯥꯝ ꯅꯨꯡꯁꯤꯔꯦ꯫ ꯑꯣꯏꯃꯥ, ꯑꯦꯛꯁꯔꯁꯥꯏꯁ ꯃꯈꯜ ꯑꯃꯅꯤ ꯃꯌꯥꯝ꯫ ꯑꯦꯛꯁꯔꯁꯥꯏꯁ꯫ ꯌꯥꯔꯕ? ꯃꯨꯊꯠꯂꯒꯦ? ꯑꯩꯈꯣꯏꯒꯤ ꯁꯤ ꯈꯥꯛꯑꯝꯃꯦ꯫ ꯑꯩꯈꯣꯏꯒꯤꯅ ꯁꯤ ꯂꯩꯔꯦ꯫ ꯃꯌꯥꯝꯁꯨ ꯄꯨꯟꯅꯈ꯭ꯔꯦ꯫ ꯃꯌꯥꯝ ꯑꯩꯈꯣꯏꯒꯤꯅ ꯁꯤꯗ ꯂꯩꯔꯦ꯫ ꯆꯥꯛꯁꯪꯒꯤ꯫ ꯑꯗꯨꯒ ꯁꯤꯗꯤ ꯅꯞꯁꯟꯈ꯭ꯔꯕꯅꯤꯅ ꯉꯁꯤ ꯐꯦꯡ ꯌꯥꯔꯔꯣꯏꯕꯀꯣ꯫ ꯍꯌꯦꯡ ꯑꯌꯨꯛ ꯐꯦꯡꯉꯅꯤ꯫ ꯁꯤꯈꯩꯁꯦ ꯊꯝꯃꯗꯣꯏꯅꯦ꯫ ꯌꯦꯡꯉꯣ꯫ ꯂꯩꯔꯦ꯫ ꯏꯆꯥ ꯅꯨꯄꯥꯁꯦ ꯇꯨꯝ ꯍꯧꯒꯠꯂꯛꯄꯩꯅꯤꯀꯣ ꯄꯝꯕꯤꯔꯤꯁꯦ꯫ ꯑꯇꯩ ꯃꯇꯝ ꯁꯨꯡꯄꯝ ꯄꯝꯗꯦ꯫ ꯑꯗꯨꯗꯤ ꯚꯤꯗꯤꯑꯣ ꯂꯣꯏꯁꯤꯜꯂꯒꯦ ꯉꯁꯤꯒꯤꯗꯤ꯫ ꯃꯊꯪꯒꯤ ꯚꯤꯗꯤꯑꯣꯗ ꯑꯃꯨꯛ ꯊꯦꯡꯅꯔꯁꯤ꯫